ꯑꯍꯥꯟꯕꯃꯛꯇꯗ ꯁꯉꯥꯏ ꯆꯤꯔꯣꯡꯕ ꯌꯨꯇꯨꯕ ꯆꯦꯅꯦꯜ ꯑꯁꯤꯕꯨ ꯇꯥꯕꯤꯔꯤꯕꯁꯤꯡꯕꯨ ꯕꯄꯤꯟ ꯃꯥꯏꯕꯝꯅ ꯏꯀꯣꯛꯅꯣꯅ ꯈꯨꯔꯨꯝꯖꯔꯤ꯫ ꯃꯌꯥꯝꯒꯤ ꯃꯐꯝꯗ ꯈꯨꯗꯣꯜ ꯇꯝꯖꯔꯤ ꯂꯥꯟꯉꯝ ꯑꯍꯨꯝꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯑꯁꯨꯝꯅ ꯂꯥꯟꯉꯝꯒ ꯊꯣꯏꯕꯒ ꯊꯣꯏꯕ ꯍꯣꯏꯒꯤ ꯊꯣꯡꯒꯥꯜꯗ ꯐꯥꯒꯤ ꯇꯧꯅꯔꯤ꯫ ꯂꯥꯟꯉꯝꯅ "ꯑꯗꯨꯗꯤ ꯅꯨꯄꯥ ꯂꯩꯍꯧꯔꯣ, ꯆꯪꯉꯨꯀꯣ." ꯊꯣꯏꯕꯅ "ꯍꯣꯏ ꯏꯇꯥꯎ, ꯑꯗꯣ ꯑꯩꯅ ꯍꯥꯏꯕꯗꯣ ꯋꯥꯈꯜ ꯈꯟꯕ ꯍꯦꯟꯃꯟꯗꯅ ꯑꯃꯗꯣ ꯍꯥꯏꯔꯤꯁꯤꯅꯤꯀꯣ, ꯑꯁꯥꯏꯗ ꯑꯃꯨꯛ ꯊꯠꯂꯒ ꯂꯩꯖꯔꯝꯖꯅꯤ." ꯂꯥꯟꯉꯝꯅ "ꯌꯥꯔꯦꯕ ꯅꯨꯄꯥ, ꯑꯗꯣ ꯐꯔꯦ ꯆꯠꯂꯒꯦꯀꯣ." ꯊꯣꯏꯕꯅ "ꯍꯣꯏ ꯂꯩꯍꯧꯔꯒꯦꯀꯣ ꯏꯇꯥꯎ, ꯍꯣꯏ ꯂꯩꯍꯧꯔꯣ ꯆꯠꯂꯦꯀꯣ ꯏꯇꯥꯎ." ꯑꯁꯨꯝꯅ ꯂꯥꯟꯉꯝ ꯃꯈꯣꯡ ꯈꯔ ꯊꯨꯅ ꯃꯌꯨꯝꯗ ꯂꯥꯛꯑꯝꯃꯤ꯫ ꯃꯍꯥꯛꯅ ꯊꯣꯡꯒꯥꯟ ꯌꯧꯔꯛꯄꯗꯅꯤ ꯃꯃꯥ ꯄꯤꯁꯛ ꯈꯣꯏꯅ ꯍꯩꯅꯧ ꯃꯦꯠꯄ ꯆꯥꯗꯨꯅ ꯂꯩꯔꯝꯃꯤꯕꯗꯨ ꯎꯕꯗ ꯄꯔꯞ ꯆꯪꯁꯤꯟꯗꯨꯅ ꯂꯥꯟꯉꯝꯅ "ꯏꯃꯥꯒꯤꯗꯤ ꯑꯝꯇ ꯈꯥꯛꯇ꯭ꯔꯕꯣ?" ꯄꯤꯁꯛꯅ "ꯈꯥꯛꯇ꯭ꯔꯦꯗ, ꯇꯨ ꯁꯤꯗ ꯑꯃ ꯂꯩꯔꯤꯁꯦ ꯁꯤ ꯑꯣꯏꯅ ꯆꯥꯔꯣ." ꯆꯥꯎꯕꯤꯇꯣꯜꯅ "ꯏꯕꯨꯡꯉꯣ ꯂꯥꯟꯉꯝ, ꯏꯗꯣꯝꯆꯥ, ꯅꯠꯇꯦ ꯅꯪꯕꯨ ꯈꯨꯠꯁꯨ ꯈꯨꯠꯂꯥꯏꯗꯨꯇ ꯍꯥꯟꯅ ꯊꯝꯈ꯭ꯔꯦ ꯅꯤꯡꯊꯤꯅ." ꯀꯥꯎꯕꯨ ꯀꯥꯎꯏꯅꯦ." ꯏꯃꯨꯡ ꯑꯗꯨꯗ ꯄꯔꯞ ꯆꯪꯗꯨꯅ ꯅꯤꯡꯊꯤꯅ ꯈꯨꯠꯁꯨ ꯈꯨꯠꯂꯥꯏ ꯑꯗꯨꯕꯨ ꯊꯝꯗꯨꯅ ꯊꯣꯛꯂꯛꯑꯒ "ꯏꯃꯥ ꯂꯣꯏꯔꯕꯣ?" ꯂꯣꯏꯗꯣꯔꯦ. ꯁꯦ ꯆꯥꯔꯣ." ꯂꯥꯟꯉꯝꯅ "ꯈꯨꯠꯁꯤꯟꯁꯤꯗꯤ." ꯆꯥꯎꯕꯤꯇꯣꯜꯅ "ꯍꯥꯅꯤꯅꯦ ꯅꯪꯕꯣ, ꯇꯞꯅ ꯆꯥꯎꯅꯦ." "ꯏꯗꯣꯝꯆꯥ, ꯆꯥꯕꯩ ꯁꯣꯝꯗꯗꯤ ꯍꯥꯏꯅꯒꯨꯝꯁꯦ, ꯃꯥꯒꯤ ꯉꯝꯖꯕꯗꯨꯅꯤ." ꯄꯤꯁꯛꯅ "ꯃꯁꯤ ꯑꯉꯥꯎꯕꯁꯤꯗꯤꯕ." ꯆꯥꯎꯕꯤꯇꯣꯜꯅ ꯐꯥꯒꯤ ꯇꯧꯁꯤꯜꯂꯛꯏ꯫ "ꯅꯠꯇꯦ ꯏꯆꯥꯕꯨ ꯅꯨꯄꯤꯒ ꯀꯣꯏꯔꯦꯌꯦꯅꯦ, ꯆꯨꯝꯕ꯭ꯔꯣ?" ꯂꯥꯟꯉꯝꯅ "ꯍꯧꯔꯛꯑꯗꯧꯅꯤ ꯑꯩꯈꯣꯏ ꯏꯗꯣꯝꯆꯥ ꯍꯧꯅꯕꯤꯁꯦ." ꯄꯤꯁꯛꯅ ꯃꯈꯥꯕꯨ ꯇꯥꯁꯤꯜꯂꯛꯏ꯫ "ꯆꯨꯝꯕ꯭ꯔꯥ ꯍꯥꯏꯁꯦ? ꯅꯠꯇꯦ ꯅꯗꯣꯝꯆꯥꯅ ꯍꯥꯏꯁꯦ ꯆꯨꯝꯕ꯭ꯔꯕꯅ? ꯇꯧꯔꯝꯒꯅꯤ ꯃꯁꯤꯒꯤ ꯃꯥꯏꯊꯛꯄꯁꯦ, ꯃꯣꯜꯂꯤꯕ ꯃꯁꯤ ꯆꯨꯝꯕ꯭ꯔꯕ ꯍꯥꯏꯁꯦ?" ꯂꯥꯟꯉꯝꯅ "ꯏꯃꯥ, ꯑꯩ ꯀꯩꯁꯨ ꯇꯧꯗꯦꯃꯤ. ꯑꯩꯈꯣꯏ ꯏꯗꯣꯝꯆꯥꯅ ꯍꯥꯏꯖꯤꯜꯂꯒꯕ, ꯑꯩꯈꯣꯏ ꯃꯥꯁꯤꯗꯤꯕ, ꯑꯩꯗ ꯏꯃꯨꯡꯗ ꯆꯪꯖꯈ꯭ꯔꯒꯦꯀꯣ ꯑꯩ." ꯂꯥꯟꯉꯝꯁꯨ ꯄꯥꯈꯠꯂꯤꯕꯅꯤ ꯈꯪꯉꯕ꯭ꯔꯥ ꯍꯥꯏꯗꯨꯅ꯫ ꯑꯁꯣꯝꯗꯅ ꯅꯤꯡꯉꯣꯜ ꯊꯃꯣꯏꯒꯤ ꯅꯨꯡꯁꯤ ꯏꯊꯤꯜꯅ ꯍꯦꯟꯅ ꯀꯟꯈꯤꯕꯅ ꯏꯃꯨꯡꯗ ꯑꯃꯨꯛ ꯆꯪ ꯃꯄꯥꯟꯗ ꯑꯃꯨꯛ ꯊꯣꯛ ꯇꯧꯗꯨꯅ ꯂꯩꯔꯝꯃꯤ꯫ ꯅꯨꯃꯤꯗꯥꯡ ꯋꯥꯏꯔꯝꯒꯤ ꯃꯇꯝ ꯌꯧꯔꯛꯄꯗ ꯈꯨꯃꯟ ꯏꯄꯥꯕꯨ ꯈꯨꯔꯨꯝꯖꯅꯕ ꯏꯁꯤꯡ ꯁꯣꯛꯇꯨꯅ ꯈꯨꯃꯟ ꯏꯄꯥꯒꯤ ꯊꯧꯒꯜ ꯇꯧꯔꯝꯃꯤ꯫ ꯂꯥꯏ ꯈꯨꯔꯨꯝꯕ ꯂꯣꯏꯔꯕ ꯃꯇꯨꯡ ꯆꯥꯛꯈꯨꯝꯗ ꯆꯪꯗꯨꯅ ꯁꯥꯡꯗꯣꯡ ꯃꯊꯦꯜ ꯂꯥꯡꯉꯤ꯫ ꯆꯥꯛ ꯊꯣꯡꯅ ꯃꯣꯟꯗꯥ ꯑꯃꯗ ꯂꯩꯔꯤ꯫ ꯃꯃꯥ ꯏꯕꯦꯇꯣꯝꯕꯤꯅ "ꯍꯩꯃꯥ, ꯏꯕꯦꯝꯃ ꯅꯪ ꯉꯥꯎꯔꯒ ꯆꯠꯇꯣꯔꯤꯀꯣ ꯅꯪ? ꯉꯁꯥꯏꯗꯒꯤꯅꯦ ꯅꯪꯅ ꯇꯧꯔꯤꯁꯤ. ꯏꯁꯤꯡ ꯁꯣꯛꯑꯅꯤꯅ ꯆꯠꯈ꯭ꯔꯦ, ꯍꯜꯂꯛꯄꯗꯩꯅꯦꯕ ꯅꯪꯅ ꯇꯧꯔꯤꯁꯦ. ꯃꯁꯤ ꯁꯣꯏꯗꯅꯃꯛꯀꯤ ꯂꯥꯏꯒ ꯑꯣꯛꯅꯔꯝꯒꯅꯤꯀꯣ ꯃꯁꯤ." "ꯏꯕꯦꯝꯃ!" ꯅꯤꯡꯉꯣꯜ ꯈꯪꯄ꯭ꯔꯦꯛꯄꯨ ꯈꯪꯏ꯫ ꯃꯃꯥꯅ ꯄꯣꯔꯣꯛ ꯁꯣꯜꯂꯛꯄꯗꯨꯗ ꯑꯁꯨꯝꯅꯁꯨ "ꯏꯃꯥ, ꯈꯪꯉꯤꯍꯦ, ꯑꯩꯈꯣꯏ ꯏꯃꯥꯁꯤꯗꯤꯕ ꯉꯥꯎꯔꯕ꯭ꯔꯥ ꯈꯪꯗꯦꯃꯤ, ꯍꯦꯛꯇ ꯂꯥꯎꯔꯛꯏꯅꯦ." ꯏꯕꯦꯇꯣꯝꯕꯤꯅ "ꯑꯩꯕꯨ ꯉꯥꯎꯔꯕ꯭ꯔꯦ? ꯅꯠꯇꯦ ꯏꯕꯦꯝꯃ, ꯅꯪ ꯁꯣꯏꯗꯅꯃꯛꯀꯤꯅꯦ, ꯅꯪ ꯂꯥꯏꯒꯅꯦ ꯑꯣꯛꯅꯔꯝꯒꯅꯤꯀꯣ ꯅꯪ. ꯃꯈꯥꯒꯤ ꯅꯥꯄꯜ ꯈꯃꯣꯏꯗꯣ ꯑꯃꯨꯛꯇ ꯀꯧꯔꯨꯈꯤꯒꯦ ꯑꯩ. ꯃꯤꯔꯣꯟ ꯉꯥꯡꯅꯕ ꯌꯥꯗ꯭ꯔꯦꯅ." ꯅꯤꯡꯉꯣꯜꯅ "ꯏꯃꯥ, ꯑꯩ ꯀꯩꯁꯨ ꯇꯧꯗꯦꯃꯤ. ꯑꯩꯈꯣꯏ ꯃꯥꯁꯦ ꯀꯩꯗꯧꯔꯒꯦ ꯁꯤꯕꯣ? ꯉꯥꯎꯔꯕ ꯈꯪꯗꯦꯃꯤ, ꯀꯩꯁꯨ ꯇꯧꯗꯦ ꯍꯥꯏꯔꯒ." ꯏꯕꯦꯇꯣꯝꯕꯤꯅ "ꯑꯩ ꯀꯣꯛꯀ ꯂꯣꯏ ꯉꯥꯎꯔꯦꯀꯣ ꯑꯩ, ꯅꯣꯏꯒꯤ ꯃꯇꯧꯁꯤ ꯎꯕꯗ." ꯏꯕꯦꯇꯣꯝꯕꯤꯒꯤ ꯅꯥꯏꯇꯣꯝ ꯁꯥꯠꯆꯕꯤ ꯃꯃꯣꯝꯅꯤ, ꯀꯔꯤꯒꯤꯁꯨ ꯄꯥꯈꯠꯂꯣꯏ. ꯃꯊꯛꯇ ꯃꯕꯨꯡ ꯑꯃ ꯃꯧꯄ꯭ꯋꯥ ꯑꯃ ꯂꯩꯕ ꯅꯠꯇꯦ, ꯑꯗꯨꯅ ꯄꯥꯈꯠꯆꯕꯅꯤ꯫ ꯅꯤꯡꯉꯣꯜꯅ "ꯄꯂꯦꯝ ꯏꯃꯥ ꯑꯄꯣꯛꯄꯤ, ꯅꯆꯥ ꯀꯔꯤꯁꯨ ꯇꯧꯗꯦꯕ. ꯌꯥꯔꯦꯕꯁꯦ, ꯆꯠꯂꯣꯕ. ꯅꯆꯥꯅꯦ ꯆꯥꯛꯁꯦ ꯅꯤꯡꯊꯤꯅ ꯊꯣꯡꯕ ꯂꯣꯏꯔꯒ ꯅꯆꯥ ꯍꯥꯏꯔꯛꯑꯒꯦꯕ ꯏꯃꯥ. ꯄꯂꯦꯝ ꯏꯃꯥ ꯑꯄꯣꯛꯄꯤ, ꯆꯪꯉꯣꯕꯁꯦ." ꯏꯕꯦꯇꯣꯝꯕꯤ
Hoi. Ima de pakhaluredana. Ima chale. Akhoi ima sidiba. Asumna sanglong mathen langba loirawa ningol na. Palim ima banthau chak jatho sila o. Mapa ibo chawna hidapu chingduna. Laage. Hey mama nachana pina chak loire ni. Chatho ra sila o. Aidi chatle ko. Ibe tombina. Macana pi sibu kyam nusikrabana khangde me. Ibo chawna. Hey mama laktribone nangba. Ho la e. Ningol na. Baba imana paithoi sibu kaigina. Ha namara. Nungti ge paitho ba sibu. Kanante cha sidi chak tum chana bato. Ibo chawsu ibe tombi tana ba harak pani. Ibe tombi na. Ho akhoi kasi tawsi diye. Mai baba hana chaba hobiro. Ibo chawna. Do namasi yengoni ibima. Ta da bra hajutai. Masina taw saba sima ba. Hai angang singare ga leire me. Kuk chamina ru launi nambwa. Hoi laage. Chara tawne isu. Haidana punna chak chaminai. Chak chaba loiraba matung kolik waram sengamaga famung aduda changaktuna longna hithaduna wakal mong khalai. Asumna kaigino ina mabu ubuda asuk yamna nushiriba sibo. Masibu kaigino. Magi ningthiba saktam ubuda kaigi aina asuk yamna ikairiba. Nushi hita hairasirane iba. Aina hana hairuragana ikai khangde pita khitrane. Kaino aina khalisiba. Asomdana chak chanaba pisakna machabu kawala ami. Mama na changakpada machana tawrami matawdu ubada. Haima. Ibunga langam. Kaino ma tawrisiba. Imagi ibunga langam khangprek khangi. Haima ke haige. Chak loirine. Chatho sila. Kaidorage nangba ipata pakhali duba. Kasi tawdima. Lao. Hoi ma. Chakse inkrani. Inkrabadi na chakji tarani. Inkrabadi chakse charabadi puksi nungarwe. Lao. Hoi ma. Nasalak serage. Ibe to mina mamang thaduna. Laaga pama. Chita. Hoi ma. Charo. Langamdi nongmata fauba mama ibe to mina. Nungtigi thongamba cha injang nongmata fauba haukte hairamde. Thongamba adudani mahakna hauna pamlan chajai. Nongmata fauba mamabu hangkana fauba yingjade. Mamabu lai mungni khanjai. Asumna chak chaba loiraba matung sumangda thulaktuna asumna ngasidi thabal yamna faine. Haidana mangol aduda makhong anima thangthadana tha adubu pen yingjarami. Asumnasu wakalda mawomong khalai. Thabal kawbana haksu nungsiba haibada fawbra. Aidi nungsiba mabu ubuda aifang khangdana puning wakal silang taknari. Asomdana ningol tumba yaramde. Famung adudagi hawgalaktuna thongnaw adabu khajik hangdokpadani. Thabalgi mangalna fubada nungsiba mabu henna dum thamoida chingchinbagum tawraki. Thongnaw adabu loina hangdoktuna thabalbu pen yengjai. Asumnasu he thabal kawbiyo. Nangi masak mangalna pungningi amamba khudimak loina chamthoi. Karigamba nangna nungsiba haibada faramagadi aigi awabasi ubiduna nangi mangalna mabu amungtadi aina waribasi mafamda amungtadi khanganbiyuba. Haidana ningthijaraba thabal mabu
ꯄꯦꯟꯅ ꯌꯦꯡꯖꯔꯝꯃꯤ꯫ ꯑꯁꯣꯝꯗꯅ ꯂꯥꯡꯉꯝꯁꯨ ꯄꯨꯛꯅꯤꯡ ꯋꯥꯈꯜ ꯑꯅꯤꯃꯛ ꯂꯩꯇꯥꯔꯝꯗꯦ꯫ ꯑꯁꯨꯝꯅꯁꯨ ꯊꯥꯕꯜ ꯅꯪꯒꯤ ꯃꯉꯥꯜꯅ ꯀꯔꯤꯒꯤ ꯑꯩꯅ ꯑꯁꯨꯛ ꯃꯥꯕꯨ ꯎꯅꯤꯡꯉꯤꯕ? ꯅꯤꯡꯉꯣꯜ, ꯅꯪꯕꯨ ꯉꯁꯤꯒꯤ ꯐꯖꯔꯕ ꯄꯨꯔꯅꯤꯃꯥꯒꯤ ꯊꯥꯖꯁꯦ ꯌꯦꯡꯗ꯭ꯔꯕ꯭ꯔꯅꯦ? ꯄꯨꯔꯅꯤꯃꯥꯒꯤ ꯊꯥꯖꯁꯦ ꯌꯦꯡꯉꯒ ꯅꯪꯒꯤ ꯁꯛꯇꯝ ꯎꯗꯨꯅꯇ ꯂꯩꯔꯦ꯫ ꯅꯪꯁꯨ ꯊꯥꯕꯜꯒꯤ ꯃꯉꯥꯜꯁꯤ ꯌꯦꯡꯗꯨꯅ ꯑꯩꯒꯤ ꯋꯥꯍꯪꯒꯤ ꯄꯥꯎꯈꯨꯝ ꯄꯤꯔꯛꯑꯣ꯫ ꯑꯅꯤꯃꯛ ꯑꯍꯤꯡ ꯑꯗꯨꯃ ꯇꯨꯝꯗ꯭ꯔꯦ꯫ ꯊꯥꯕꯜ ꯃꯍꯥꯛꯁꯨ ꯃꯥꯒꯤ ꯃꯇꯝ ꯂꯣꯏꯗꯨꯅ ꯖꯔ ꯆꯠꯈ꯭ꯔꯦ꯫ ꯈꯪꯍꯧꯗꯅ ꯌꯦꯟꯅ ꯈꯣꯡꯕꯒꯤ ꯃꯈꯣꯟ ꯇꯥꯔꯛꯑꯝꯃꯤ꯫ ꯌꯦꯟꯅ ꯌꯦꯟꯕꯥꯎ ꯆꯦꯜꯂꯛꯄꯗꯨꯗ ꯑꯅꯤꯃꯛ, ꯑꯃꯅ ꯏꯃꯨꯡꯗ ꯆꯪꯈ꯭ꯔꯦ, ꯑꯗꯨꯒ ꯑꯃꯅ ꯌꯦꯟꯅ ꯈꯣꯡꯂꯛꯄꯗꯨꯗ ꯏꯔꯨ ꯃꯥꯏꯊꯖꯅꯕ ꯁꯦꯝ ꯁꯥꯈ꯭ꯔꯦ꯫ ꯑꯁꯨꯝꯅ ꯑꯅꯤꯃꯛꯁꯤ ꯅꯨꯃꯤꯗꯥꯡ ꯑꯗꯨꯃꯗꯤ ꯇꯨꯝꯗ꯭ꯔꯦ꯫ ꯑꯁꯣꯝꯗꯅ ꯌꯥꯏꯈꯣꯝꯕꯅ ꯀꯅꯥ ꯂꯩ? ꯏꯅꯤꯡꯊꯧ, ꯀꯥꯎꯖꯔꯦꯜꯗꯣ ꯂꯥꯛꯑꯣꯅ ꯍꯥꯏꯌꯨ꯫ ꯐꯒꯅꯤ ꯏꯅꯤꯡꯊꯧ꯫ ꯃꯅꯥꯏ ꯑꯃꯅ, ꯏꯅꯤꯡꯊꯧ, ꯍꯤꯗꯥꯛ ꯆꯐꯨ ꯁꯣꯝꯗ ꯂꯩꯔꯦ꯫ ꯌꯥꯔꯦ, ꯊꯝꯃꯨ ꯁꯤꯗ꯫ ꯍꯥꯏꯅꯔꯤꯉꯩꯗ ꯊꯣꯛꯂꯛꯑꯒ ꯑꯁꯨꯝꯅ, ꯄꯟꯊꯧ, ꯅꯆꯥꯕꯨ ꯀꯧꯕꯤꯕꯕꯨ? ꯁꯤꯗ ꯐꯝꯃꯨ꯫ ꯏꯆꯥꯕꯨ ꯀꯌꯥꯝ ꯀꯟꯅ ꯉꯝꯗ꯭ꯔꯤꯕꯅꯣꯅꯦ? ꯍꯥꯏꯌꯨ꯫ ꯄꯟꯊꯧ, ꯏꯁꯥꯁꯦ ꯈꯤꯔꯨꯝ ꯇꯧꯏ, ꯀꯣꯛꯁꯤꯁꯨ ꯉꯥꯎꯏ꯫ ꯀꯔꯤ ꯍꯥꯏꯕ? ꯀꯅꯥ ꯂꯩ? ꯑꯃꯥꯏꯕ ꯀꯧ꯫ ꯐꯒꯅꯤ ꯏꯅꯤꯡꯊꯧ꯫ ꯊꯤꯜꯂꯕꯅꯤ꯫ ꯐꯔꯦ, ꯄꯣꯊꯥꯔꯨꯔꯣ꯫ ꯑꯃꯥꯏꯕꯁꯨ ꯂꯥꯛꯑꯒꯅꯤ꯫ ꯍꯣꯏ ꯄꯟꯊꯧ, ꯆꯠꯂꯣ꯫ ꯌꯥꯏꯈꯣꯝꯕꯒꯤꯁꯨ ꯅꯥꯏꯇꯣꯝ ꯄꯣꯛꯆꯕꯅꯤ, ꯇꯣꯝꯊꯤꯜꯒꯨꯝ ꯃꯉꯥꯜꯒꯨꯝ ꯄꯨꯔꯅꯤꯃꯥꯒꯨꯝ ꯌꯦꯡꯖꯕꯅꯤ ꯃꯆꯥꯕꯨ꯫